ꯐꯤ ꯑꯉꯥꯡꯕ ꯃꯌꯥꯏꯁꯤꯁꯨ ꯐꯖꯩꯌꯦ ꯁꯤꯗꯤ ꯍꯤꯟꯖꯥꯡ ꯌꯥꯝ ꯍꯥꯎꯗꯣꯔꯦ ꯕꯣꯔꯥ ꯑꯃ ꯁꯧꯒ꯭ꯔꯤ ꯊꯣꯡꯕ ꯑꯃ ꯁꯧꯒ꯭ꯔꯤ ꯊꯣꯡꯕꯁꯦ ꯉꯥꯔꯤ ꯈꯨꯌꯥꯝꯁꯦ ꯃꯄꯥꯟꯗꯒ ꯂꯣꯏ ꯄꯛꯁꯜꯂꯦ ꯃꯣꯔꯣꯛ ꯕꯣꯔꯥ ꯁꯧꯒ꯭ꯔꯤꯗꯁꯨ ꯕꯣꯔꯥ ꯈꯔ ꯊꯥꯗꯈ꯭ꯔꯦ ꯑꯩꯈꯣꯏ ꯁꯤꯗ ꯈꯥꯖꯤꯡ ꯀꯥꯡꯒꯧ ꯉꯧꯔꯅꯤ ꯗꯨꯀꯥꯟ ꯈꯥꯖꯤꯡꯗꯨꯅꯤ ꯑꯗꯨꯒ ꯁꯤꯁꯦ ꯍꯥꯞꯆꯜꯂꯅꯤ ꯈꯥꯃꯦꯟ ꯈꯔꯒ ꯁꯤꯗꯤ ꯏꯃꯥꯟꯅꯕꯤꯅ ꯄꯤꯔꯛꯄ ꯈꯥꯡꯁꯦ ꯌꯥꯝꯅ ꯀꯥꯟꯅꯈ꯭ꯔꯦ ꯏꯄꯤꯛ ꯄꯤꯛꯈꯩ ꯑꯄꯤꯛ ꯑꯄꯤꯛꯄ ꯉꯧꯕ ꯑꯩꯈꯣꯏ ꯍꯧꯖꯤꯛ ꯀꯥꯡꯒꯧꯁꯨ ꯂꯣꯏꯁꯤꯜꯂꯛꯑꯦ ꯀꯩꯅꯣꯁꯦ ꯍꯥꯎꯗꯧ ꯃꯥꯜꯂꯦ ꯈꯥꯖꯤꯡꯁꯦ ꯁꯤ ꯑꯉꯥꯡꯁꯦ ꯀꯗꯔ ꯌꯥꯝꯅ ꯍꯩꯕ ꯑꯉꯥꯡꯅꯤꯀꯣ ꯃꯃꯥ ꯍꯦꯛ ꯆꯠꯈꯤꯕꯒ ꯑꯩꯈꯣꯏꯗ ꯂꯥꯛꯇꯣꯏꯅꯦ ꯀꯗꯔ ꯇꯧꯔꯒ ꯀꯗꯔ ꯇꯧꯕ꯭ꯔꯥ ꯍꯥꯏꯌꯣ ꯃꯌꯨꯝ ꯆꯠꯂꯣꯁꯣ ꯅꯆꯦꯒ ꯌꯨꯝꯗ ꯆꯠꯂꯣ ꯌꯨꯝꯗ ꯆꯠꯂꯣ ꯍꯥꯏꯕ ꯆꯠꯂꯣ ꯆꯠꯂꯣ ꯃꯃꯥ ꯍꯣꯏ ꯂꯩꯀꯥꯟꯗꯅ ꯑꯩꯈꯣꯏꯗꯒ ꯂꯥꯛꯅꯤ ꯈꯪꯉꯣꯏ ꯑꯗꯨꯒ ꯂꯩꯇ꯭ꯔꯀꯥꯟꯗꯅ ꯑꯗꯨꯝ ꯂꯩꯅꯤ ꯆꯠꯂꯣ ꯍꯥꯏꯔꯁꯨ ꯌꯥꯔꯣꯏ ꯅꯪ ꯍꯣꯔꯦꯟ ꯕꯣꯔꯥ ꯆꯥꯒꯗ꯭ꯔꯣ ꯆꯥꯅꯤꯌꯦ ꯄꯤꯖꯔꯣꯏ ꯊꯛꯀ ꯄꯩꯊꯣꯛꯈꯤꯁꯦ ꯌꯥꯝ ꯅꯣꯛꯅꯤꯡꯕꯅꯦ ꯌꯥꯝ ꯁꯥꯎꯕꯅꯦ ꯌꯥꯝ ꯍꯩꯕꯅꯦ ꯌꯥꯝ ꯍꯩꯕꯅꯦ ꯑꯊꯧꯕꯁꯤꯅ ꯑꯣꯏꯅ ꯀꯛꯑꯒꯦ ꯀꯛꯊꯠꯄꯗꯤ ꯅꯨꯡꯉꯥꯏꯗꯣꯏꯖꯥꯅꯤ ꯇꯣꯝꯕ ꯁꯝꯕꯗꯕꯨ ꯋꯥꯕꯅꯤ ꯀꯛꯄꯗꯗꯤ ꯅꯨꯡꯉꯥꯏꯈ꯭ꯔꯕ ꯆꯦꯟꯗꯅ ꯅꯝꯗꯣꯔꯤꯕꯅꯦ ꯍꯧꯖꯤꯛ ꯃꯈꯥꯗ ꯆꯤꯡꯍꯟꯒꯅꯨ ꯆꯤꯊꯤ ꯃꯅꯝꯗ ꯏꯜꯂꯒꯦ ꯅꯝꯖꯦ ꯍꯧꯒꯦ ꯑꯩ ꯍꯦꯛꯇ ꯆꯠꯅꯣ ꯆꯋꯥ ꯊꯤꯜꯂꯨꯈꯤꯒꯦꯁꯦ ꯑꯝꯇ ꯀꯥꯞꯄꯁꯦ ꯁꯤꯅꯃꯥ ꯕꯣꯛꯅꯤ ꯃꯥ ꯐꯖꯩ ꯌꯦꯡ ꯁꯣꯝꯗ ꯑꯁ ꯑꯩꯈꯣꯏ ꯂꯤꯡꯉꯛꯈꯤꯅꯨ ꯍꯦꯛ ꯀꯠꯂꯤ ꯐꯖꯕ꯭ꯔꯥ ꯑꯣꯏꯍꯧꯔꯒꯦꯔꯣ ꯅꯪ ꯑꯗꯣꯝꯗꯅꯦ ꯈꯤꯇꯪ ꯈꯦꯔꯒ ꯑꯗꯨꯝ ꯊꯝꯃꯣ 시드 타버냐 짜나가니 시까 거죠 땡땡 사고나 그만해 ꯃꯌꯦꯛꯁꯦ ꯑꯅꯧꯕ ꯃꯥꯜꯂꯦꯀꯣ
땡가요. 그누기 통한 다이데. 시기 매액세 파자드려 마. 파자에 누가 매액지 짱바. 그렇게 짱바. 레이 에마가 아두가 마라타 하기도 파자드라. 난 까크로도 쓰레지 말. 까페. 빠기 커봐이고. 빠이. 빠빠는 또 그냥 빠뽀잖아. 지도가 잘이 좀 빠이. 마요. 피 ꯑꯉꯥꯡꯕ ꯃꯌꯥꯏꯁꯤꯁꯨ ꯐꯖꯩꯌꯦ ꯐꯤ ꯐꯖꯕ ꯌꯥꯝ ꯂꯩꯔꯦ ꯑꯄꯥꯝꯕ ꯌꯥꯎꯔꯗꯤ ꯑꯗꯨꯝ ꯂꯩꯕ ꯂꯥꯛꯄ ꯌꯥꯅꯤ ꯁꯤꯁꯤꯅ ꯃꯊꯪꯒꯤ ꯑꯃꯨꯛ ꯁꯥꯅꯕ ꯄꯤꯔꯛꯄ ꯂꯩꯗꯨꯅꯦꯕ ꯑꯗꯣ ꯑꯩꯅ ꯀꯕꯣꯛꯁꯦ ꯑꯅꯧꯕ ꯑꯃ ꯌꯦꯛꯑꯒ ꯍꯥꯞꯀꯦ ꯇꯧꯕꯅꯦ ꯑꯗꯣ ꯍꯧꯖꯤꯛ ꯌꯦꯛꯑꯅꯤ ꯁꯤꯁꯦ ꯑꯩꯅ ꯌꯦꯛꯇꯤ ꯌꯦꯛꯑꯦꯕꯀꯣ ꯑꯗꯣ ꯑꯃ ꯑꯍꯥꯟꯕ ꯌꯦꯛꯄꯁꯦ ꯍꯥꯏꯗꯤ ꯈꯤꯇꯪ ꯐꯖꯗ꯭ꯔꯦ ꯑꯗꯨꯗꯨꯅ ꯈ꯭ꯋꯥꯏ ꯏꯍꯥꯟꯕꯁꯨ ꯊꯤꯃꯜꯂꯦꯕꯀꯣ ꯑꯗꯨꯏ ꯁꯤꯗ ꯑꯅꯤꯔꯛ ꯁꯨꯅ ꯌꯦꯛꯑꯦ ꯁꯣ ꯁꯤꯒꯤ ꯈ꯭ꯋꯥꯏ ꯂꯥꯁꯇ ꯌꯦꯛꯄꯁꯦ ꯁꯤ ꯑꯣꯏꯅ ꯁꯥꯔꯅꯤ ꯑꯩꯅ ꯂꯩ ꯃꯄꯥꯛꯁꯤꯒ ꯍꯥꯏꯐꯦꯠ ꯃꯥꯟꯅꯅ ꯍꯥꯏꯗꯤ ꯃꯥꯒ ꯆꯥꯟꯅꯕ ꯀꯕꯣꯛꯇꯣ ꯑꯗꯨꯗꯣ ꯈꯜꯂꯒ ꯌꯦꯛꯄꯅꯦꯕ ꯑꯩꯅ ꯁꯤꯁꯦ ꯇꯧꯔꯒ ꯃꯊꯪꯒꯤ ꯐꯤ ꯁꯥꯔꯅꯤ ꯑꯩꯅ ꯐꯤ ꯑꯅꯧ ꯑꯅꯧꯕ ꯁꯥꯕ ꯈꯨꯗꯤꯡꯒꯤ ꯑꯩꯈꯣꯏ ꯃꯥꯗ ꯁꯨꯃꯥꯏꯅ ꯀꯛꯑꯀꯥꯟꯗ ꯑꯗꯨꯝ ꯌꯦꯡꯍꯜꯂꯦꯕꯀꯣ ꯑꯗꯨ ꯑꯩꯅ ꯅꯣꯛꯂꯛꯑꯒ ꯍꯥꯏꯔ ꯅꯣꯛꯁꯜꯂꯤꯁꯦ Broken but strong, gotta move on.